ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟꯒꯤ ꯆꯍꯤ ꯈꯨꯗꯤꯡꯒꯤ ꯄꯥꯡꯊꯣꯛꯇꯨꯅ ꯂꯥꯛꯄ ꯖꯅꯋꯥꯔꯤ 26 ꯈꯨꯗꯤꯡꯒꯤ ꯆꯠꯊꯔꯛꯄ UFOꯒꯤ ꯐꯥꯎꯟꯗꯦꯁꯟ ꯗꯦ ꯍꯟꯗꯛ ꯆꯍꯤꯒꯤ ꯑꯣꯏꯅ ꯉꯁꯤ ꯖꯅꯋꯥꯔꯤꯒꯤ 26ꯇ ꯁꯦꯟꯇ꯭ꯔꯦꯜ ꯍꯦꯗꯀ꯭ꯋꯥꯔꯇꯔ ꯍꯩꯔꯣꯛꯇ ꯑꯦꯅꯨꯋꯦꯜ ꯃꯦꯝꯕꯔ ꯐꯤ ꯀꯂꯦꯛꯁꯟ ꯇꯧꯕꯒ ꯂꯣꯏꯅꯅ ꯑꯆꯝꯕ ꯆꯥꯛꯂꯦꯟ ꯑꯃꯒ ꯄꯥꯡꯊꯣꯛꯈ꯭ꯔꯦ꯫ ꯊꯧꯔꯝ ꯑꯗꯨꯗ ꯍꯧꯖꯤꯛ ꯑꯣꯏꯔꯤꯕ ꯂꯩꯄꯥꯛꯀꯤ ꯇꯪꯗꯨ ꯂꯩꯇꯥꯗ꯭ꯔꯕ ꯀꯨꯀꯤ ꯅꯥꯔꯀꯣ ꯇꯦꯔꯣꯔꯤꯁꯠꯁꯤꯡꯅ ꯂꯥꯟꯗꯥꯔꯛꯇꯨꯅ ꯂꯝꯗꯝ ꯑꯁꯤꯗ ꯌꯨꯝ ꯀꯌꯥ ꯑꯃ ꯃꯩ ꯊꯥꯗꯣꯛꯄꯤꯗꯨꯅ ꯃꯤꯁꯤ ꯃꯤꯅꯥꯒ ꯂꯣꯏꯅꯅ ꯃꯁꯥꯒꯤ ꯃꯔꯝꯗꯝ ꯃꯌꯨꯝ ꯃꯥꯏꯀꯩ ꯂꯩꯇꯕꯒꯨꯝ ꯃꯤꯀꯞ ꯃꯤꯔꯥꯎꯈꯣꯜ ꯃꯔꯛꯇ ꯂꯩꯕꯥꯛ ꯑꯁꯤ ꯑꯃꯨꯛ ꯍꯟꯅ ꯇꯪꯗꯨ ꯂꯩꯇꯥꯕ ꯑꯃꯗꯤ ꯄꯨꯔꯛꯅꯕꯒꯤꯗꯃꯛ ꯉꯁꯤ UFOꯒꯤ ꯃꯁꯥ ꯁꯪꯂꯦꯟ ꯁꯤꯟꯗꯨꯅ ꯃꯤꯍꯨꯠꯁꯤꯡ ꯂꯩꯈꯤꯕ ꯃꯤꯑꯣꯏ ꯂꯤꯁꯤꯡ ꯀꯌꯥꯅ ꯁꯔꯨꯛ ꯌꯥꯈꯤꯕꯒ ꯂꯣꯏꯅꯅ ꯑꯣꯔꯒꯅꯥꯏꯖꯦꯁꯟ ꯑꯁꯤꯒꯤ ꯑꯅꯧꯕ ꯐꯝ ꯄꯨꯒꯗꯕꯁꯤꯡ ꯈꯟꯈ꯭ꯔꯦ꯫ ꯍꯥꯏꯔꯤꯕ UFOꯒꯤ ꯐꯥꯎꯟꯗꯦꯁꯟ ꯗꯦ ꯅꯨꯃꯤꯠ ꯑꯁꯤꯗ ꯑꯩꯈꯣꯏꯒꯤ ꯏꯔꯛꯇꯒꯤ ꯖꯦꯅꯔꯦꯜ ꯁꯦꯀ꯭ꯔꯦꯇꯔꯤꯁꯤꯡ ꯑꯃꯁꯨꯡ ꯏꯟꯁꯇ꯭ꯔꯛꯇꯔꯁꯤꯡꯒꯤ ꯑꯣꯏꯕ ꯐꯝ ꯈꯔ ꯑꯩꯈꯣꯏ ꯑꯣꯔꯗꯔ ꯊꯣꯛꯆꯩ꯫ ꯑꯩꯈꯣꯏꯒꯤ ꯑꯣꯔꯒꯅꯥꯏꯖꯦꯁꯟ ꯑꯁꯤꯒꯤ ꯅꯧꯅ ꯊꯧ ꯄꯨꯕꯤꯔꯤꯕ ꯚꯥꯏꯁ ꯄ꯭ꯔꯁꯤꯗꯦꯟꯠꯅ꯫ ꯍꯥꯏꯔꯤꯕ ꯚꯥꯏꯁ ꯄ꯭ꯔꯁꯤꯗꯦꯟꯠꯅ ꯊꯣꯛꯄꯤꯕ ꯑꯣꯔꯗꯔꯁꯤ ꯏꯆꯤꯟ ꯏꯅꯥꯎ ꯂꯦꯡꯕꯤꯔꯛꯂꯤꯕ ꯃꯌꯥꯝꯒꯤ ꯃꯐꯝꯗ, ꯃꯌꯥꯝꯒꯤ ꯃꯥꯡꯗ ꯑꯣꯔꯗꯔꯁꯤꯡ ꯑꯁꯤ ꯁꯦꯀ꯭ꯔꯦꯇꯔꯤꯁꯤꯡꯅ ꯍꯥꯏꯔꯤꯕ ꯑꯣꯔꯗꯔ ꯀꯣꯄꯤꯁꯤꯡ ꯑꯁꯤ ꯁꯤꯟꯅꯒꯅꯤ꯫